ꯃꯌꯥꯝ ꯁꯤꯁꯦ ꯑꯩꯒꯤ ꯏꯍꯥꯟ ꯐꯪꯕ ꯑꯣꯔꯗꯔ ꯑꯣꯏꯗꯣꯏꯅꯤ freeup applicationꯗꯒꯤꯀꯣ freeup applicationꯒꯤ ꯃꯇꯥꯡꯗ ꯚꯤꯗꯤꯑꯣ ꯃꯌꯥꯝ ꯑꯃ ꯊꯦꯡꯅꯕꯤꯔꯝꯃꯅꯤ YouTubeꯗ ꯑꯗꯣ ꯃꯁꯤꯁꯦ ꯇꯁꯦꯡꯅ ꯀꯥꯟꯅꯕ꯭ꯔꯥ ꯀꯥꯟꯅꯗꯕ꯭ꯔꯥ ꯍꯥꯏꯕꯗꯣ ꯑꯩ ꯁꯨꯝꯇꯪ ꯌꯦꯡꯒꯦꯅ ꯇ꯭ꯔꯥꯏ ꯇꯧꯖꯕꯅꯤ ꯁꯤꯒꯤ freeup applicationꯁꯤꯗ ꯍꯥꯏꯔꯤꯁꯤ ꯃꯥꯒꯤ ꯀꯣꯟꯁꯦꯞꯁꯦ ꯌꯥꯝꯗꯤ ꯐꯖꯩ ꯑꯩꯈꯣꯏ ꯌꯨꯝꯗ ꯂꯩꯕ ꯁꯦꯠꯅꯗ꯭ꯔꯕ ꯐꯤꯔꯣꯟꯁꯤꯡ ꯑꯩꯈꯣꯏ ꯑꯗꯨꯝ ꯀꯥꯕꯛꯇꯤ ꯐꯔꯤꯕꯀꯣ ꯅꯠꯇ꯭ꯔꯒꯅ ꯖꯒꯥ ꯑꯃꯗꯒꯤ ꯂꯩꯕ ꯌꯥꯏ ꯗꯨꯀꯥꯟ ꯑꯃꯗꯒꯤ ꯂꯩꯕ ꯌꯥꯏ ꯑꯣꯟꯂꯥꯏꯟꯗꯒꯤ ꯂꯩꯕ ꯑꯣꯏꯔꯁꯨ ꯌꯥꯏ ꯀꯩꯒꯨꯝꯕ ꯑꯩꯈꯣꯏꯅ ꯍꯜꯍꯧꯗ꯭ꯔꯕ ꯅꯠꯇ꯭ꯔꯒ ꯍꯟꯕꯒꯤ ꯈꯨꯗꯣꯡꯆꯥꯕ ꯌꯥꯍꯧꯗꯗꯅ ꯑꯩꯉꯣꯟꯗ ꯁꯥꯏꯖ ꯆꯥꯟꯅꯗꯕꯒꯤ ꯌꯨꯝꯗ ꯇꯥꯔꯒ ꯂꯩꯕꯗꯣ ꯂꯩꯕꯒꯤ ꯃꯍꯨꯠꯇ ꯉꯁꯥꯏꯒꯤ ꯁꯤꯒꯤ ꯑꯦꯄ꯭ꯂꯤꯀꯦꯁꯟꯁꯦ ꯗꯥꯎꯟꯂꯣꯗ ꯇꯧꯔꯒ ꯁꯤꯖꯤꯟꯅꯕꯤꯔꯒ ꯁꯤꯗ ꯐꯣꯇꯣ ꯀꯥꯞꯄ ꯊꯥꯒꯠꯂꯒ ꯌꯣꯟꯊꯣꯛꯄꯒꯤ ꯋꯥꯅꯦꯕꯀꯣ ꯑꯗꯨꯒ ꯑꯩꯈꯣꯏꯗ ꯄꯩꯁꯥ ꯀꯥꯟꯅꯕꯒꯤ ꯀꯣꯟꯁꯦꯞꯅꯤ ꯌꯥꯝ ꯐꯖꯕ ꯀꯣꯟꯁꯦꯞꯇꯤ ꯑꯣꯏ ꯃꯁꯤ ꯇꯁꯦꯡꯅ ꯀꯥꯟꯅꯕ꯭ꯔꯥ ꯍꯥꯏꯕꯗꯣ ꯑꯩꯁꯨ ꯌꯦꯡꯅꯤꯡꯗꯅ ꯇꯧꯕꯅꯤ ꯑꯗꯣ ꯑꯁꯨꯃꯥꯏꯅ ꯑꯩꯅ ꯐꯣꯇꯣ ꯀꯥꯞꯄ ꯊꯥꯒꯠꯈ꯭ꯔꯦ ꯑꯩꯅ ꯌꯣꯟꯅꯤꯡꯉꯤꯕ ꯄꯣꯠꯁꯦ ꯑꯩꯅ ꯌꯣꯜꯂꯤꯁꯦ ꯇꯤ-ꯁꯥꯔꯠ ꯑꯃꯒ ꯖꯦꯀꯦꯠ ꯑꯃꯒꯅꯤ ꯑꯗꯣ ꯑꯣꯔꯗꯔ ꯂꯥꯛꯑꯦ ꯑꯣꯔꯗꯔ ꯂꯥꯛꯄꯒꯤ ꯃꯦꯁꯦꯖ ꯁꯨꯃꯥꯏꯅ ꯂꯥꯛꯄꯤꯔꯦ ꯂꯥꯛꯄꯗꯒꯤ ꯑꯩꯅ ꯄꯦꯛ ꯇꯧꯕꯁꯦ ꯍꯥꯟꯅ ꯑꯩꯈꯣꯏꯅ ꯑꯇꯣꯞꯄ ꯑꯃꯥꯖꯣꯟꯒꯨꯝꯕ ꯑꯗꯒꯤ ꯃꯤꯟꯇ꯭ꯔꯥꯒꯨꯝꯕꯗꯒꯤ ꯄꯣꯠ ꯂꯩꯈꯤꯕꯒꯤ ꯁꯨꯃꯥꯏꯅ ꯄ꯭ꯂꯥꯁꯇꯤꯛ ꯂꯩꯍꯧꯕꯗꯣ ꯑꯗꯨꯝ ꯁꯤꯖꯤꯟꯅꯕ ꯌꯥꯏꯑꯕ ꯑꯩꯈꯣꯏ ꯕꯣꯛꯁꯀꯨꯝꯕꯗꯣꯀꯣ ꯑꯩ ꯁꯨꯃꯥꯏꯅ ꯃꯤꯟꯇ꯭ꯔꯥꯗꯒꯤ ꯂꯩꯈꯤꯕꯒꯤ ꯂꯩꯕꯁꯦ ꯁꯤ ꯁꯤꯖꯤꯟꯅꯔꯦ ꯅꯠꯇ꯭ꯔꯒ ꯑꯃꯥꯖꯣꯟꯗꯒꯤ ꯕꯣꯛꯁ ꯑꯗꯨꯝ ꯁꯤꯖꯤꯟꯅꯔꯁꯨ ꯌꯥꯏ ꯑꯗꯨꯒꯨꯝꯕꯗꯣ ꯑꯗꯨꯒ ꯑꯩꯈꯣꯏꯒꯤ ꯁꯤꯞꯄꯤꯡ ꯂꯦꯕꯦꯜꯁꯦ ꯁꯨꯃꯥꯏꯅ ꯑꯩꯈꯣꯏ ꯋꯥꯅꯤꯡꯉꯥꯏ ꯂꯩꯇꯦ ꯃꯣꯏꯅ ꯂꯣꯏꯅꯃꯛ ꯅꯝꯊꯣꯛꯄꯤꯔ ꯊꯥꯕꯤꯔꯛꯀꯅꯤ ꯑꯩꯈꯣꯏꯅ ꯄ꯭ꯔꯤꯟ ꯑꯥꯎꯠ ꯇꯧꯔꯒ ꯑꯗꯨꯗꯣ ꯑꯩꯈꯣꯏ ꯉꯁꯥꯏꯒꯤ ꯄꯥꯔꯁꯦꯜꯒꯤꯗꯨꯗꯀꯣ ꯅꯞꯁꯟꯕꯤꯔꯒ ꯂꯣꯏꯔꯦ ꯑꯗꯨꯒ ꯑꯗꯨꯝ ꯃꯣꯏꯒꯤ ꯄꯤꯛꯑꯞ ꯇꯧꯅꯕ ꯃꯤ ꯂꯥꯛꯀꯅꯤꯕꯀꯣ ꯑꯗꯨꯗ ꯑꯗꯨꯝ ꯄꯤꯊꯣꯛꯈ꯭ꯔꯒꯅꯤ ꯑꯗꯨꯒ ꯃꯣꯏꯗ ꯑꯥꯗ ꯗꯦꯂꯤꯚꯔ ꯇꯧꯕ ꯑꯩꯈꯣꯏꯗ ꯄꯩꯁꯥ ꯆꯪꯉꯛꯇꯣꯏꯅꯦꯕ ꯑꯩꯒꯤ ꯑꯦꯀꯥꯎꯟꯗꯀꯣ ꯑꯗꯨꯃꯥꯏꯅꯗꯤ ꯍꯥꯏ ꯑꯩꯁꯨ ꯈꯪꯗꯦ ꯐꯥꯔꯁ ꯇꯥꯏꯝꯅꯤ ꯑꯦꯛꯁꯄꯤꯔꯤꯌꯦꯟꯁ ꯂꯩꯇ꯭ꯔꯤ ꯁꯤꯅ ꯁꯤꯁꯦ ꯑꯩ ꯄꯣꯠꯁꯦ ꯇꯁꯦꯡꯅ ꯑꯃꯨꯛ ꯊꯥꯈ꯭ꯔꯀꯥꯟꯗ ꯃꯣꯏꯅ ꯂꯧꯔꯀꯥꯟꯗ ꯀꯃꯥꯏꯅ ꯇꯧꯕꯅꯣꯗꯣ ꯑꯃꯨꯛ ꯑꯩ ꯚꯤꯗꯤꯑꯣ ꯁꯦꯝꯖꯔꯛꯀꯦ ꯃꯌꯥꯝ ꯑꯩꯒꯤ ꯚꯤꯗꯤꯑꯣꯁꯤ ꯅꯨꯡꯉꯥꯏꯔꯒꯗꯤ ꯂꯥꯏꯛ ꯁꯤꯌꯔ ꯁꯕꯁꯀ꯭ꯔꯥꯏꯕ ꯁꯨꯡꯁꯣꯏ ꯁꯣꯏꯗꯅ ꯇꯧꯕꯤꯌꯨꯀꯣ ꯊꯦꯡꯛ ꯌꯨ